ꯃꯗꯨꯒꯤ ꯃꯤ ꯑꯣꯛꯇꯣ ꯀꯔꯤ ꯌꯥꯝ ꯆꯥꯎ ꯐꯨꯅꯥ ꯁꯤ ꯃꯥ ꯂꯩꯅꯤ ꯀꯥꯏ꯫ ꯃꯉꯛ ꯁꯝꯗꯨꯗꯀꯣ ꯕꯂꯤ ꯑꯗꯨꯝ ꯂꯦꯔꯗꯤ ꯃꯥ ꯍꯧꯔꯤ꯫ ꯑꯩ 1999ꯒꯤ ꯍꯣꯔꯥꯏ ꯂꯦꯟꯗꯅ ꯃꯥ ꯍꯧꯔꯤ ꯑꯃꯨꯛ ꯂꯦꯟꯗꯅ꯫ ꯃꯥꯅ ꯁꯥꯎꯔꯤꯕꯒꯤ ꯃꯔꯝꯁꯦ ꯃꯌꯥꯝ ꯌꯦꯡꯃꯤꯟꯅꯁꯤ꯫ ꯏꯌꯥꯝꯕ, ꯃꯤꯅ ꯆꯥ ꯌꯥꯕ ꯑꯆꯥꯄꯣꯠ ꯌꯥꯎꯕ꯭ꯔꯣ? ꯇꯥꯃꯣ, ꯁꯣꯝꯒꯤꯁꯤ ꯀꯌꯥ ꯄꯤꯒꯦ? ꯂꯨꯄꯥ 250ꯅꯦ ꯏꯕꯦꯝ꯫ ꯑꯗꯨ ꯁꯣꯝꯒꯤꯁꯤꯗꯤ? 150꯫ ꯄꯨꯜꯂꯞ ꯄꯨꯜꯂꯗꯤ ꯀꯌꯥ ꯇꯥꯔꯅꯤ? ꯀꯩꯗꯧꯕꯤꯔꯒꯦ? ꯑꯣ, ꯀꯩꯝ ꯇꯧꯗꯦꯗ꯫ ꯁꯣ ꯈꯤꯇꯪ ꯍꯟꯗꯣꯛꯄꯤꯒꯗ꯭ꯔꯥ? ꯇꯥꯃꯣ, ꯁꯣꯝꯒꯤꯁꯤ ꯀꯌꯥ ꯄꯤꯒꯦ? ꯅꯪ ꯋꯥꯁꯤꯗꯤ꯫ ꯇꯥꯃꯣ, ꯁꯣꯝꯒꯤꯁꯤꯀꯣ ꯄꯨꯂꯞ ꯄꯨꯟꯁꯤꯜꯂꯒꯅ ꯀꯌꯥ ꯄꯤꯕ? ꯏꯕꯨꯡꯉꯣ, ꯅꯈꯣꯏꯒꯤ ꯋꯥꯁꯤꯗꯤ꯫ ꯇꯥꯃꯣ, ꯄꯨꯂꯞ ꯂꯩꯔꯒꯦ ꯇꯧꯕꯅꯦ ꯇꯥꯃꯣ꯫ ꯑꯁ, ꯑꯩꯅ ꯑꯗꯣ ꯇꯥꯃꯣ, ꯅꯣꯏ ꯁꯤ ꯑꯔꯥꯞꯇꯤ ꯂꯩꯕꯁꯦ ꯈꯔ ꯁꯦꯝꯒꯦ ꯂꯥꯛꯆꯕꯅꯦ꯫ ꯑꯗꯣ ꯇꯥꯃꯣ, ꯀꯩ ꯍꯥꯏꯅꯤ, ꯈꯔꯁꯨ ꯄꯥꯏꯔꯦ ꯍꯥꯏꯇꯥꯔꯦ꯫ ꯃꯑꯣꯡꯒꯗꯤ ꯃꯥꯟꯄꯔꯦ꯫ ꯍꯨꯃꯥꯡ ꯁꯧꯕꯤꯕ꯭ꯔꯣ? ꯈꯔ ꯁꯧꯋꯦ ꯍꯥꯏꯇꯥꯔꯦ꯫ ꯍꯧꯖꯤꯛꯁꯤꯕꯨ ꯀꯩꯀꯩ ꯊꯕꯛꯀ ꯇꯧꯕꯤꯔꯤꯒꯦ? ꯑꯩꯁꯦ ꯊꯤꯀꯥ ꯃꯆꯥ ꯃꯆꯥ ꯇꯧꯔꯤ, ꯀꯣꯔ 500ꯃꯨꯛꯀꯤ ꯃꯌꯥꯗꯀꯣ ꯇꯥꯕ ꯊꯕꯛ ꯃꯆꯥ ꯃꯁꯨ ꯈꯔ ꯇꯧꯔꯤ꯫ ꯇꯥꯔ ꯄꯩꯁꯥꯁꯤꯕꯨ ꯈꯨꯟꯕꯤꯈꯤꯗ꯭ꯔꯣ? ꯄꯩꯁꯥꯁꯤꯗꯤ ꯑꯩꯈꯣꯏꯗꯤ ꯇꯥꯔꯤꯕ ꯄꯩꯁꯥꯗꯤꯀꯣ, ꯁꯝꯅ ꯍꯥꯏꯔꯕꯗ ꯐꯤꯂꯝ ꯗꯥꯏꯂꯣꯛꯇꯒ ꯌꯥꯎꯕꯗꯣ, ꯈꯨꯜ ꯇꯥꯍꯧꯕ ꯅꯨꯄꯤꯗꯤ ꯈꯨꯟꯗꯦꯒ ꯇꯧꯕꯗꯣ, ꯑꯩꯈꯣꯏꯁꯨ ꯇꯥꯍꯧꯕ ꯄꯩꯁꯥꯗꯤꯀꯣ ꯈꯣꯡꯄꯥꯛꯅ ꯍꯦꯛ ꯆꯥꯛ ꯇꯧꯕ꯫ ꯇꯥꯃꯣ, ꯅꯣꯏꯁꯤ, ꯑꯁꯤ ꯐꯨꯅꯥꯁꯤꯡꯁꯦ ꯒ꯭ꯌꯥꯟ ꯇꯥꯏꯗꯅ, ꯑꯁꯤ ꯄꯨꯂꯞ ꯂꯩꯔꯦ ꯈꯜꯂꯦ꯫ ꯑꯣꯛ ꯀꯣꯜ ꯑꯣꯏꯒꯦ ꯇꯧꯕꯅꯤ꯫ ꯑꯗꯣ ꯑꯔꯥꯞꯄꯁꯦ ꯎꯊꯤ ꯉꯝꯃꯔꯣꯏꯗ꯫ ꯀꯩꯅꯣꯗꯤ ꯍꯧꯖꯤꯛ ꯀꯝꯄ꯭ꯌꯨꯇꯔ ꯖꯨꯒꯅꯤꯅꯀꯣ, ꯃꯣꯏꯒꯤ ꯍꯩꯗꯥꯛ ꯅꯨꯡꯗꯥꯛ ꯑꯃ ꯍꯥꯞꯄꯒꯕꯀꯣ, ꯁꯤꯠ ꯅꯥꯟꯅ ꯃꯅꯝ ꯅꯨꯡꯁꯤꯕ, ꯁꯝꯅ ꯍꯥꯏꯔꯕꯗ ꯄꯔꯐ꯭ꯌꯨꯝꯒꯨꯝꯕ ꯅꯝꯕꯗꯤ ꯌꯥꯅꯤ ꯃꯗꯨ꯫ ꯇꯥꯃꯣ, ꯇꯥꯃꯣ, ꯃꯊꯤꯕꯣꯡ ꯂꯥꯎꯕ ꯃꯤꯅꯕꯨ ꯀꯧꯅꯦ ꯂꯣꯏꯅꯤꯡꯒꯗ꯭ꯔꯅꯦ? ꯍꯥꯏꯕꯗꯤ, ꯀꯩ ꯍꯥꯏꯅꯤ, ꯊꯤꯕꯣꯡ ꯂꯥꯎꯕ ꯃꯤꯁꯤꯗꯤ ꯊꯤꯕꯣꯡ ꯂꯥꯎꯕ ꯖꯤꯕ ꯂꯣꯏꯕ ꯇꯥꯛꯄꯅꯤ꯫ ꯑꯣꯛꯁꯨ ꯑꯗꯨꯝ ꯂꯥꯎꯋꯦ ꯍꯥꯏꯕ, ꯈꯨꯆꯥꯛꯇ ꯆꯥꯕꯒꯗꯤ ꯂꯨꯗꯦ ꯍꯥꯏꯕ꯫ ꯑꯗꯨꯅ, ꯑꯗꯣ ꯇꯥꯃꯣ, ꯑꯩꯁꯦ ꯏꯆꯝ ꯆꯝꯅ ꯍꯥꯏꯖꯕꯅꯤꯀꯣ, ꯑꯗꯣ ꯃꯤ ꯈꯔꯗꯤ ꯄꯥꯝꯕ ꯌꯥꯎ ꯃꯥꯜꯂꯦ, ꯃꯅꯥꯇꯣꯟꯗꯣ ꯑꯣꯇꯨꯃꯨꯛ ꯆꯥꯎꯔꯦ꯫ ꯑꯩꯗꯤꯕꯀꯣ, ꯁꯨꯝꯕꯁꯦ ꯌꯥꯝ ꯍꯩꯅꯗꯦ ꯇꯥꯃꯣ꯫ ꯇꯥꯃꯣ, ꯑꯩꯈꯣꯏ ꯏꯔꯥꯡꯒ ꯊꯥꯛꯀꯗꯕ ꯃꯣꯔꯣꯛ ꯐꯥꯎ ꯌꯦꯇꯨꯝꯅ ꯄꯔꯦꯡ ꯂꯦꯡꯒ ꯊꯥꯛꯄ, ꯑꯩꯈꯣꯏ ꯀꯩ ꯍꯥꯏꯅꯤ? ꯃꯌꯨꯝꯗꯗꯤ ꯆꯐꯨꯗꯨ ꯃꯤꯔꯥꯡ ꯊꯨꯔꯒꯅꯦ, ꯑꯩꯈꯣꯏ ꯁꯤꯗ ꯒꯞ ꯇꯧꯕ ꯃꯤꯁꯦ ꯀꯌꯥ ꯀꯥꯟꯅꯔꯣꯏꯗ꯫ ꯇꯥꯃꯣ ꯈꯪꯕꯤꯔꯝꯒꯅꯤꯗ, ꯑꯩ ꯂꯩꯀꯥꯏꯁꯤꯒꯤ ꯁꯣꯁꯤꯌꯦꯜ ꯋꯥꯔꯀꯔꯅꯤ꯫ ꯊꯕꯛ ꯏꯪꯈꯥꯡ ꯐꯖꯅ ꯇꯧ ꯍꯧꯈꯤꯗ꯭ꯔꯤꯕ꯫ ꯇꯥꯃꯣꯒꯤ ꯗꯨꯀꯥꯟꯁꯦ, ꯇꯥꯃꯣ ꯁꯤ ꯁꯅꯥꯅ ꯁꯥꯔꯁꯤꯔ ꯁꯤꯕꯣ? ꯇꯥꯃꯣ, ꯑꯩꯗꯤ ꯄꯣꯠ ꯂꯩꯗ꯭ꯔꯤꯀꯣ꯫ ꯑꯗꯣ ꯂꯩꯗ꯭ꯔꯤꯕꯅꯤꯅ ꯑꯩ ꯉꯥꯏꯍꯥꯛ ꯂꯩꯒꯦ꯫ ꯑꯩꯒꯤ ꯏꯁꯤꯡꯁꯤ ꯀꯩꯅꯣꯗꯨ ꯄꯩꯁꯥ ꯍꯥꯏꯕꯤꯔꯣ꯫ ꯁꯦ꯫ ꯏꯕꯨꯡꯉꯣ, ꯅꯪꯒꯤꯁꯤꯗ ꯑꯆꯣꯏꯕ ꯂꯩꯇꯦꯅꯦ꯫ ꯇꯥꯃꯣ, ꯌꯥꯅꯤ꯫ ꯑꯩ ꯁꯤꯗ ꯌꯥꯝ ꯇꯣꯏꯅ ꯂꯥꯛꯆꯒꯅꯤ, ꯇꯥꯃꯣ꯫ ꯑꯁ, ꯇꯧꯔꯤ ꯌꯦꯡꯉꯨꯅꯦ꯫ ꯑꯁꯤꯒꯤ ꯃꯤ ꯑꯣꯛꯁꯦ ꯑꯃ ꯂꯥꯛꯑꯦ꯫ ꯑꯩꯅ ꯈ꯭ꯋꯥꯏ ꯍꯩꯅꯗꯕ ꯃꯤꯅꯦꯕ꯫ ꯏꯃꯥꯅ ꯄꯣꯛꯊꯣꯛꯄꯗꯤ ꯃꯥꯅ ꯃꯥ ꯑꯃꯨꯛ ꯍꯩꯅꯗꯕ ꯃꯤꯁꯦ ꯁꯨꯡꯂꯩ ꯂꯩꯇꯦꯕ ꯇꯧꯔꯤ ꯌꯦꯡꯉꯨ꯫ ꯒꯥꯔꯤꯒꯁꯨ ꯊꯧ ꯂꯩ꯫ ꯏꯁ, ꯄꯩꯁꯥ ꯄꯥꯏ ꯊꯤꯀꯥꯗꯦ ꯀꯥꯏ꯫ ꯑꯦꯛꯇꯤꯚꯥ 6G ꯑꯃ ꯊꯧꯖꯤꯜꯂ ꯃꯥ ꯍꯧꯔꯤ꯫ ꯑꯩꯈꯣꯏꯗꯧꯅ ꯏꯁꯥ ꯐꯅꯕ ꯋꯥꯛꯀꯤꯡꯒ ꯆꯦꯟꯗꯦꯕ ꯇꯧꯔꯤꯁꯦ꯫ ꯑꯁꯤꯒꯤ ꯊꯤꯀꯥꯗꯥꯔꯅꯤ ꯍꯥꯏꯕ꯭ꯔꯥ, ꯁꯤꯒꯪꯒ ꯃꯤꯁꯦ ꯋꯥꯛꯀꯤꯡꯒ ꯆꯦꯟ ꯍꯧꯔ ꯃꯥꯜꯂꯦꯅꯦ꯫ ꯀꯃꯥꯏꯅ ꯑꯃꯨꯛ ꯆꯥꯟꯅꯈꯤꯔꯣꯏꯗꯧꯔꯤꯕ ꯇꯧꯔꯤꯁꯦ? ꯆꯤꯡ ꯑꯝꯇ ꯂꯩꯒꯦ ꯇꯧꯕꯁꯤꯗ꯫ ꯑꯁ, ꯀꯩꯗꯧꯋꯦꯒꯦ? ꯂꯥꯏ ꯇꯤꯟ ꯈꯣꯏꯔꯝꯕ ꯂꯥꯛꯏꯕꯣ꯫ ꯏꯌꯥꯝꯕ, ꯉꯥꯏꯈꯣ, ꯏꯌꯥꯝꯕ, ꯏꯌꯥꯝꯕ ꯀꯥꯏ ꯆꯠꯇꯣꯏꯅꯣ? ꯑꯁ, 5Gꯒ ꯊꯧꯖꯤꯜꯂꯗꯅ ꯊꯤꯀꯥꯗꯥꯔ ꯑꯃ, ꯑꯁ, ꯏꯌꯥꯝꯕꯁꯤꯗꯤ ꯕꯥ꯫ ꯅꯣꯏ ꯁꯤ ꯆꯤꯡ, ꯐꯨꯅꯥ ꯆꯤꯡꯁꯦ? ꯁꯤꯒꯤ ꯃꯄꯨ ꯏꯕꯨꯙꯧ ꯐꯨꯅꯥꯜ ꯅꯤꯡꯊꯧꯗꯣ꯫ ꯍꯥꯏꯕꯤꯌꯨ, ꯍꯥꯏꯕꯤꯌꯨ꯫ ꯉꯁꯥꯏꯗꯒꯤ ꯐꯣꯟ ꯋꯥꯔꯤ ꯁꯥꯟꯅꯔꯝꯃꯕꯅꯤ꯫ ꯉꯔꯥꯡꯒꯁꯦ ꯀꯩ ꯍꯥꯏꯅꯤ, ꯂꯩꯕ ꯆꯤꯡꯁꯤ ꯄꯨꯂꯞ ꯂꯩꯔꯣ ꯍꯥꯏꯕꯒꯤ ꯄꯇꯥꯗꯣ ꯂꯧ ꯆꯠꯀꯦ ꯇꯧꯕꯅꯦꯕ꯫ ꯑꯗꯣ ꯍꯧꯖꯤꯛ ꯅꯣꯏ ꯁ꯭ꯋꯥꯏ ꯑꯦꯔꯤꯌꯥꯁꯦ ꯀꯩꯅꯣ ꯈꯤꯇꯪ ꯂꯣꯛꯁꯥꯎ ꯍꯥꯏꯒꯗ꯭ꯔꯥ, ꯈꯤꯇꯪ ꯃꯅꯨꯡ ꯆꯪꯕ ꯍꯥꯏꯒꯗ꯭ꯔꯥ, ꯁꯥꯎꯗꯤ ꯁꯥꯎꯔꯛꯀꯅꯨꯀꯣ꯫ ꯁꯥꯎꯗꯦ, ꯁꯥꯎꯗꯦ, ꯌꯥꯝ ꯁꯥꯎ꯫ ꯍꯥꯏꯕꯤꯌꯨ, ꯍꯥꯏꯕꯤꯌꯨ꯫ ꯃꯈꯥ ꯇꯥ꯫ ꯅꯦꯠꯋꯥꯛꯁꯦ ꯅꯣ ꯔꯤꯁꯤꯕꯜ, ꯅꯣ ꯔꯤꯁꯤꯕꯜ ꯇꯧ ꯂꯩꯔꯦꯕ꯫ ꯑꯁ꯫ ꯍꯧꯖꯤꯛ ꯀꯅꯥ ꯀꯅꯥ ꯁꯪꯒ ꯇꯧꯕꯤꯒꯦ? ꯍꯥꯏꯕꯗꯤ ꯆꯤꯐ ꯃꯤꯅꯤꯁꯇꯔ, ꯏꯟꯗꯤꯌꯥꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ, ꯑꯗꯒꯤ ꯔꯥꯖꯤꯕ ꯒꯥꯟꯙꯤ ꯅꯨꯡꯗꯤ ꯀꯅꯥ ꯀꯅꯥ ꯌꯥꯎꯕꯤꯔꯤꯒꯦ? ꯑꯩꯈꯣꯏ ꯔꯥꯖꯤꯕ ꯒꯥꯟꯙꯤꯒ ꯑꯗꯨꯗꯤ ꯀꯌꯥꯝ ꯈꯪꯖꯗ꯭ꯔꯦꯀꯣ꯫ ꯍꯥꯏꯗꯤ ꯑꯩꯈꯣꯏ ꯃꯅꯤꯄꯨꯔꯒꯤ ꯍꯥꯏꯕꯗꯤ ꯏꯟꯗꯤꯌꯥꯒꯤ ꯑꯣꯏꯅ ꯈꯪꯖꯕꯅꯤꯀꯣ꯫ ꯑꯗꯨꯅ ꯑꯩꯈꯣꯏ ꯃꯣꯗꯤꯗꯣ ꯑꯩꯈꯣꯏ ꯄꯥꯒꯤ ꯔꯥꯏꯠ ꯍꯦꯟꯅꯦ꯫ ꯗ꯭ꯔꯥꯏꯚꯔꯔꯣ? ꯅꯠꯇꯦ, ꯅꯠꯇꯦ꯫ ꯑꯣ, ꯍꯦꯟꯗꯜꯃꯦꯟ꯫ ꯅꯥ, ꯑꯗꯨ ꯅꯠꯇꯦ꯫ ꯑꯩꯅ ꯍꯥꯏꯕ ꯔꯥꯏꯠ ꯍꯦꯟ ꯍꯥꯏꯕꯗꯤ ꯔꯥꯏꯠ ꯍꯦꯟꯗ ꯆꯠꯄ ꯅꯣꯡꯃꯩ ꯄꯥꯏꯕꯗꯣ꯫ ꯋꯥꯟ, ꯇꯨ, ꯊ꯭ꯔꯤ ꯇꯧꯕꯗꯣ꯫ ꯔꯥꯏꯠ ꯍꯦꯟꯗ ꯆꯠꯂꯤꯁꯦ, ꯚꯥꯏ꯫ ꯑꯩꯈꯣꯏꯗꯤ ꯏꯟꯗꯤꯌꯥꯒꯤ ꯑꯩꯈꯣꯏ ꯃꯀꯛ ꯃꯅꯥꯁꯤꯡꯁꯦ ꯄꯨꯟꯕ ꯃꯇꯝꯗ ꯄꯨꯟꯗ꯭ꯔꯦꯗ꯫ ꯑꯩꯈꯣꯏ USA president ꯑꯩꯈꯣꯏꯒꯤ ꯏꯙꯧꯗ ꯑꯩꯈꯣꯏꯒꯤ ꯗꯣꯅꯥꯜꯗ ꯇ꯭ꯔꯝꯞꯇꯣ꯫ ꯄꯛꯇꯕ ꯂꯣꯏꯔꯦꯗ, ꯑꯁ꯫ ꯌꯥꯝ ꯐꯨꯅꯤꯡꯈ꯭ꯔꯦꯗ꯫ ꯇꯥꯕꯤꯀꯣ? ꯇꯥꯖꯩ, ꯇꯥꯖꯩ, ꯇꯥꯖꯩ꯫ ꯁꯤ ꯂꯝꯕꯤꯁꯦ ꯑꯩ ꯃꯅꯨꯡ ꯑꯃꯨꯛꯇꯪ ꯊꯧꯖꯤꯟꯖꯔꯨꯒꯦ꯫ ꯑꯩꯈꯣꯏꯒꯤ ꯏꯙꯧ ꯐꯨꯔꯥ ꯅꯤꯡꯊꯧꯗꯣ ꯑꯝꯇ ꯎꯅꯖꯔꯨꯒꯦꯀꯣ꯫ ꯅꯣꯏ ꯁ꯭ꯋꯥꯏ ꯔꯦꯁꯇ꯭ꯔꯤꯛꯇꯦꯠ ꯑꯦꯔꯤꯌꯥ ꯍꯥꯏꯒꯦꯔꯥ ꯈꯪꯗꯦ, ꯋꯥꯁꯦ ꯈꯔ ꯐꯖ ꯐꯖꯅ ꯉꯥꯡꯉꯨꯀꯣ꯫ ꯑꯝꯇ ꯆꯪꯖꯔꯨꯈꯤꯒꯦ꯫ ꯊꯤꯀꯥꯗꯥꯔꯤ, ꯆꯀꯥꯔꯤ꯫ ꯇꯌꯥꯔꯁꯦ ꯍꯟꯗꯛꯇ ꯁꯤꯟꯗ ꯉꯥꯏꯔꯤꯕꯅꯤ, ꯌꯥꯝ ꯌꯦꯡ ꯌꯦꯡꯁꯤꯜꯂꯛꯀꯅꯨꯗ꯫ ꯀꯩꯅꯣꯗꯤ ꯈꯔ ꯍꯟꯕꯅꯤ꯫ ꯀ꯭ꯔꯣꯔ 1ꯒ ꯂꯥꯈ 45 ꯈꯛ ꯄꯤꯗ꯫ ꯌꯥꯏꯀꯣ? ꯆꯪ ꯂꯣꯏ ꯇꯧꯔꯦ꯫ ꯑꯁ, ꯈꯔ ꯏꯟꯖꯥꯡꯁꯤꯕꯨ ꯃꯣꯔꯣꯛꯇꯨꯕꯨ ꯀꯩꯅꯣꯅ ꯌꯦꯇꯨꯝꯅ ꯄꯩꯔꯒ ꯊꯥꯛꯄꯤꯔꯤꯕ꯭ꯔꯣ? ꯑꯩꯈꯣꯏ ꯑꯗꯨꯃꯥꯏꯅ ꯇꯧꯕ ꯃꯤꯗꯤ ꯅꯠꯇꯦꯗ꯫ ꯍꯥꯏꯕꯗꯤ, ꯀꯩ ꯍꯥꯏꯅꯤ, ꯑꯩꯈꯣꯏꯁꯨ ꯄꯩꯁꯥꯗꯣ ꯅꯍꯥꯟ ꯇꯥꯃꯣ ꯎꯖꯩꯗꯅ, ꯑꯩꯅ ꯄꯔꯛ ꯄꯔꯛ ꯄꯔꯛꯀ ꯍꯥꯏꯕꯗꯣ꯫ ꯌꯥꯏꯅꯦ, ꯌꯥꯏꯅꯦ꯫ ꯄꯩꯁꯥ ꯆꯥꯏꯕ ꯈꯣꯡꯄꯥꯛꯅꯦꯅ ꯍꯥꯏꯕꯗꯣ꯫ ꯃꯅꯤꯄꯨꯔꯗ ꯊꯣꯛꯄ ꯂꯨꯄꯥ 2000 ꯆꯠꯄꯤ ꯈꯔ ꯍꯥꯏꯕꯗꯣ ꯑꯩ ꯎꯍꯧꯏꯅꯦ꯫ ꯑꯁ, ꯑꯗꯣ ꯇꯥꯃꯣ ꯆꯥꯕ ꯈꯔ ꯂꯦꯞꯄꯤꯔꯕ꯭ꯔꯣ? ꯕꯣꯗꯤꯁꯦ ꯈꯔ, ꯑꯁ, ꯍꯥꯟꯅꯗꯕꯨ ꯅꯣꯏꯈꯠꯂꯤꯗ ꯇꯧꯔꯤꯁꯦ꯫ ꯌꯥꯏꯀꯣ, ꯑꯩ ꯆꯪꯖꯍꯧꯔꯒꯦꯀꯣ꯫ ꯆꯪꯕꯤꯌꯣ, ꯆꯪꯕꯤꯌꯣ꯫ ꯇꯥꯃꯣ, ꯇꯞꯅ ꯊꯧꯕꯤꯌꯣ꯫ ꯍꯥꯏꯗꯤ ꯂꯝꯕꯤꯁꯦ, ꯀꯩ ꯍꯥꯏꯅꯤ, ꯐꯔꯕꯅꯤꯅꯀꯣ꯫ ꯇꯥꯃꯣꯒꯤ ꯆꯀꯥꯁꯦ ꯁꯤꯜꯂꯦ ꯍꯥꯏꯖꯕ ꯋꯥꯅꯤ, ꯑꯗꯣ, ꯀꯩ ꯍꯥꯏꯅꯤ, ꯖꯤꯔ ꯅꯥꯟꯅꯦꯕ꯫ ꯑꯩꯈꯣꯏꯒꯤ ꯕꯨꯒꯥꯇꯤꯗꯣ, ꯑꯗꯨ ꯊꯧꯒꯠꯄ ꯐꯥꯎꯗꯤ ꯌꯥꯗꯦꯕ꯫ ꯑꯩ ꯕꯨꯒꯥꯇꯤ ꯑꯅꯤ ꯂꯩꯌꯦ꯫ ꯕ꯭ꯂꯨ ꯃꯆꯨ ꯑꯃꯒ, ꯀꯔꯤ, ꯑꯃꯨꯕ ꯃꯆꯨ ꯑꯃꯒ꯫ ꯑꯗꯣ, ꯇꯥꯃꯣ, ꯁꯤ ꯃꯆꯨꯁꯤꯅꯦ ꯑꯩ ꯂꯩꯗꯣ꯫ ꯁꯤ ꯃꯆꯨꯁꯦ ꯑꯃꯒ꯫ ꯍꯩ, ꯇꯞ ꯇꯞ ꯄꯥꯏꯔꯛꯀꯅꯨꯅꯦ, ꯍꯩ꯫ ꯁꯤ ꯃꯆꯨꯁꯦ꯫ ꯑꯗꯣ ꯁꯤ ꯃꯆꯨꯁꯦ ꯌꯥꯝ ꯊꯣꯛꯂꯛꯄꯅꯦ꯫ ꯁꯤ ꯑꯦꯃꯥꯖꯣꯟꯁꯦ ꯀꯌꯥ ꯄꯤ ꯀꯩ ꯍꯧꯖꯤꯛ? ꯀ꯭ꯔꯣꯔ 1ꯒ ꯁꯤ ꯀ꯭ꯔꯣꯔ 2 ꯍꯥꯏꯒꯦ ꯇꯧꯔꯤꯃꯤꯁꯦ꯫ ꯑꯣꯐꯔ ꯂꯥꯛꯄꯩ ꯀ꯭ꯔꯣꯔ 2 ꯍꯥꯏꯍꯧꯗ꯭ꯔꯤꯅꯤ꯫ ꯇꯥꯃꯣ, ꯑꯩ ꯅꯍꯥꯟ ꯎꯕꯗ ꯂꯨꯄꯥ 150 ꯎꯏꯗ꯫ 150ꯗꯤ ꯏꯕꯨꯡꯉꯣ, ꯇꯨꯝꯅ ꯖꯦꯔꯣ ꯌꯥꯝ ꯅꯞꯄꯤꯕꯅꯤ ꯏꯕꯨꯡꯉꯣ꯫ ꯇꯥꯃꯣ, ꯑꯩ ꯎꯍꯧꯗ꯭ꯔꯦ꯫ ꯑꯣ, ꯑꯝꯇ ꯆꯪꯖꯔꯨꯒꯦꯀꯣ꯫ ꯆꯪꯕꯤꯌꯨ, ꯆꯪꯕꯤꯌꯨ꯫ ꯑꯣ, ꯆꯪꯒꯦ, ꯆꯪꯒꯦ, ꯆꯪꯒꯦ꯫ ꯌꯥꯝ ꯄꯛꯇ꯭ꯔꯦ ꯇꯧꯔꯤꯗꯣ꯫ ꯒꯥꯔꯤ ꯈꯨꯊꯧꯕꯗꯤ ꯃꯊꯨꯟ ꯏꯆꯥꯎ ꯆꯥꯎꯔꯦ꯫ ꯀꯔꯤ ꯕꯤꯠꯇꯕꯨ ꯊꯧꯖꯩ ꯍꯥꯏꯅꯣ? ꯊꯤꯀꯥꯗꯥꯔꯅꯤ ꯁꯤꯕꯨ꯫ ꯍꯥ? ꯁꯤꯕꯨ ꯃꯤꯅꯤ ꯍꯦꯜꯂ ꯐꯨꯔꯁꯤꯅꯦ ꯑꯩꯕꯣ꯫ ꯑꯁ, ꯑꯩꯅ ꯈꯔ ꯕꯣꯗꯤꯁꯦ ꯄꯥꯕꯁꯤꯗꯕꯀꯣ, ꯃꯥꯅ ꯈꯔ ꯆꯥꯎꯕꯁꯤꯗ ꯑꯩꯅ ꯏꯊꯟꯇ ꯐꯨꯕ ꯉꯝꯃꯣꯏꯗꯧ ꯋꯥꯅꯤ꯫ ꯑꯩꯈꯣꯏ ꯃꯥꯅ ꯆꯥꯎ ꯆꯥꯎ ꯍꯥꯏꯔꯝꯕꯗꯨ ꯆꯥꯔꯝꯃꯗꯤ ꯌꯦꯡꯉꯨ, ꯕꯣꯗꯤꯁꯦ ꯐꯖꯒꯗꯕꯅꯦ꯫ ꯑꯗꯨꯕꯨꯗꯤ ꯃꯥꯅ ꯃꯊꯤꯕꯣꯡ ꯂꯥꯎꯕꯅꯤ꯫ ꯀꯩ ꯍꯥꯏꯅꯤ? ꯊꯤꯕꯣꯡ ꯂꯥꯎꯕꯁꯤ ꯑꯗꯨꯝ ꯆꯥꯒꯟ ꯊꯛꯀꯟꯕꯅꯤꯅꯀꯣ, ꯕꯣꯗꯤꯁꯦ ꯆꯥꯎꯈꯤꯕ꯫ ꯑꯣꯏ, ꯑꯗꯨ ꯏꯕꯨꯡꯉꯣ, ꯏꯁꯥ ꯄꯥꯔꯁꯨ ꯀꯤꯗꯦ꯫ ꯄꯥꯕꯨꯡ, ꯊꯤꯀꯥ ꯃꯤ ꯑꯃ ꯂꯥꯛꯑꯣ, ꯌꯨꯝꯁꯤꯒꯤ ꯑꯍꯟ ꯊꯣꯛꯂꯛꯑꯣ, ꯌꯨꯝꯁꯤꯒꯤ ꯑꯍꯟ ꯑꯃ ꯊꯣꯛꯂꯛꯑꯣꯌꯦ꯫ ꯀꯅꯥꯅꯣ ꯃꯗꯨꯅ ꯑꯩꯅ ꯁꯣꯝꯗ ꯈꯣꯏꯗꯧ ꯀꯟꯅ ꯁꯧꯒꯠꯂꯤ ꯀꯥꯟꯁꯤꯗ? ꯀꯅꯥꯅꯣꯅꯦ? ꯌꯨꯝꯒꯤ ꯀꯩꯅꯣ? ꯈꯨꯗꯩꯒꯁꯦ ꯇꯞ ꯐꯖꯅ ꯁꯦꯠꯀꯦ꯫ ꯁꯦꯠꯂꯣꯏꯗ, ꯀꯅꯥꯅꯣ ꯑꯗꯨꯅ? ꯊꯤꯀꯥ ꯇꯧꯕ ꯃꯤ ꯂꯥꯛꯑꯦ ꯑꯗꯨꯕꯣ꯫ ꯑꯩꯅ ꯁꯣꯝꯗ ꯊꯤꯀꯥ ꯄꯟꯕ ꯌꯥꯗ꯭ꯔꯤ ꯀꯥꯟꯗ ꯀꯅꯥꯅꯣ ꯊꯤꯀꯥ ꯂꯥꯛꯏꯗꯣ? ꯃꯁꯝꯗ ꯈꯪꯇꯣꯛꯎꯒꯦ꯫ ꯀꯅꯥꯅꯣ ꯊꯤꯀꯥ ꯂꯥꯛꯑꯦ ꯀꯥꯏꯅ꯫ ꯑꯩꯅ ꯁꯣꯝꯗ ꯊꯤꯀꯥ ꯄꯟꯕ ꯌꯥꯗꯦ ꯃꯣꯏꯅ ꯇꯧꯔꯤꯁꯦ꯫ ꯊꯤꯀꯥ, ꯊꯤꯀꯥ, ꯊꯤꯀꯥ ꯍꯥꯏꯁꯤꯅꯦ ꯑꯩꯅ ꯌꯦꯡꯅꯕꯁꯦ꯫ ꯃꯣꯏ ꯀꯌꯥꯝ ꯈꯪꯗꯦꯕ꯫ ꯅꯍꯥꯟꯁꯨ ꯑꯣꯛ ꯂꯣꯏꯕ ꯃꯤ ꯑꯃ ꯊꯤꯀꯥꯅꯤ ꯀꯥꯏꯅ꯫ ꯃꯗꯨ ꯃꯤ ꯀꯅꯥꯅꯣ ꯊꯤꯀꯥ ꯇꯧ ꯂꯥꯛꯑꯦ ꯍꯥꯏꯗꯣ? ꯏꯁ, ꯑꯁꯤꯒꯤ ꯑꯣꯛ ꯂꯂꯣꯟꯕꯤ ꯇꯧꯕ ꯅꯨꯄꯥꯁꯤꯔꯥ? ꯍꯣꯏ, ꯅꯪꯂꯥ? ꯍꯣꯏ, ꯅꯪ ꯂꯥꯛꯈꯣ, ꯅꯪ꯫ ꯅꯪ ꯅꯠꯇ꯭ꯔ ꯅꯪ ꯐꯥꯎꯗꯨꯅ꯫ ꯑꯣ꯫ ꯍꯣꯏ, ꯁꯤ ꯄꯥꯏꯌꯨ꯫ ꯑꯁꯤ ꯑꯩꯉꯣꯟꯗ ꯋꯥꯔꯤ ꯁꯥꯟꯅꯒꯦ꯫ ꯂꯤꯔꯗꯕꯅꯤ꯫ ꯍꯣꯏ, ꯍꯣꯏ, ꯅꯪ ꯑꯗꯨ ꯄꯥꯏꯔ ꯑꯩ ꯆꯦꯜꯂꯣꯏꯗꯕ ꯃꯥꯟꯕ꯭ꯔꯣ? ꯍꯣꯏ, ꯅꯪ ꯄꯥꯏ ꯆꯦꯜꯂꯣꯏꯗꯕ ꯃꯥꯟꯕ꯭ꯔꯣ? ꯉꯥꯏꯈꯣ꯫ ꯍꯣꯏ, ꯆꯦꯜꯂꯣ, ꯍꯣꯏ, ꯆꯦꯜꯂꯣ, ꯆꯦꯜꯂꯣ꯫